ꯌꯨꯔꯣꯞꯀꯤ ꯑꯀꯟꯕ ꯐꯣꯔꯁ ꯑꯃ ꯌꯨꯀ꯭ꯔꯦꯟꯗ ꯆꯥꯏꯊꯣꯛꯄꯒꯤ ꯋꯥꯐꯝꯗ ꯇ꯭ꯔꯝꯞꯅꯁꯨ ꯁꯄꯣꯔꯠ ꯇꯧꯈ꯭ꯔꯦ꯫ ꯌꯨꯅꯥꯏꯇꯦꯗ ꯀꯤꯡꯗꯝ, ꯐ꯭ꯔꯥꯟꯁ ꯑꯃꯁꯨꯡ ꯖꯔꯃꯅꯤꯅ ꯂꯨꯆꯤꯡꯗꯨꯅ ꯌꯨꯀ꯭ꯔꯦꯟꯗ ꯁꯤꯁꯐꯦꯌꯔ ꯍꯦꯛ ꯇꯧꯕꯗ ꯑꯀꯟꯕ ꯌꯨꯔꯣꯄꯤꯌꯟ ꯐꯣꯔꯁ ꯑꯃ ꯆꯥꯏꯊꯣꯛꯅꯕ ꯍꯣꯠꯅꯔꯛꯈꯤꯕꯗꯨ ꯇꯁꯦꯡꯅ ꯃꯄꯥꯡꯒꯜ ꯊꯣꯛꯅ ꯑꯣꯏꯔꯛꯀꯗꯕ ꯃꯑꯣꯡꯗ ꯌꯨꯅꯥꯏꯇꯦꯗ ꯁ꯭ꯇꯦꯠꯀꯤ ꯄ꯭ꯔꯁꯤꯗꯦꯟꯠ ꯗꯣꯅꯥꯜꯗ ꯇ꯭ꯔꯝꯞꯅꯁꯨ ꯁꯄꯣꯔꯠ ꯇꯧꯈ꯭ꯔꯦ ꯍꯥꯏꯔꯤ꯫ ꯌꯥꯎꯅꯤꯡꯕꯁꯤꯡꯒꯤ ꯀꯣꯂꯤꯖꯟ ꯍꯥꯏꯔꯤꯕ ꯑꯁꯤꯗ ꯌꯨꯀ꯭ꯔꯦꯟꯕꯨ ꯁꯄꯣꯔꯠ ꯇꯧꯕ ꯂꯩꯕꯥꯛ 30 ꯔꯣꯝꯅ ꯁꯔꯨꯛ ꯌꯥꯔꯤ꯫ ꯌꯨ.ꯑꯦꯁ.ꯅ ꯃꯇꯦꯡ ꯄꯥꯡꯂꯕꯁꯨ ꯅꯠꯇ꯭ꯔꯒꯅ ꯄꯥꯡꯗ꯭ꯔꯕꯁꯨ ꯃꯈꯣꯏꯅ ꯑꯀꯟꯕ ꯐꯣꯔꯁ ꯑꯃ ꯌꯨꯀ꯭ꯔꯦꯟꯗ ꯊꯥꯖꯤꯟꯅꯕ ꯊꯧꯔꯥꯡ ꯇꯧꯗꯨꯅ ꯂꯥꯛꯈꯤ꯫ ꯁꯤꯁꯐꯦꯌꯔ ꯍꯦꯛ ꯇꯧꯕꯒ ꯐꯣꯔꯁ ꯑꯁꯤ ꯆꯥꯏꯊꯣꯛꯅꯕ ꯊꯧꯔꯥꯡ ꯇꯧꯔꯤ꯫ ꯃꯁꯤ ꯔꯁꯤꯌꯥꯅ ꯑꯃꯨꯛ ꯍꯟꯅ ꯌꯨꯀ꯭ꯔꯦꯟꯗ ꯂꯥꯟꯗꯥꯕ ꯉꯝꯗꯅꯕꯒꯤꯗꯃꯛꯇꯅꯤ꯫ ꯑꯗꯨꯕꯨ ꯌꯨꯔꯣꯄꯤꯌꯟ ꯂꯩꯕꯥꯛꯁꯤꯡ ꯑꯁꯤꯗ ꯑꯦꯌꯔ ꯄꯥꯋꯔ ꯑꯃꯗꯤ ꯑꯇꯩ ꯃꯤꯂꯤꯇꯔꯤ ꯏꯀ꯭ꯋꯤꯞꯃꯦꯟꯠꯁꯤꯡ ꯃꯔꯥꯡ ꯀꯥꯏꯅ ꯂꯩꯇꯕ, ꯑꯗꯨꯒ ꯂꯥꯟ ꯊꯣꯛꯄ ꯇꯥꯔꯕꯗꯤ ꯀꯨꯏꯅ ꯆꯠꯂꯣꯏꯗꯕ ꯃꯔꯝꯅ ꯌꯨꯅꯥꯏꯇꯦꯗ ꯁ꯭ꯇꯦꯠꯀꯤ ꯃꯇꯦꯡ ꯆꯥꯎꯅ ꯗꯔꯀꯥꯔ ꯇꯥꯔꯤ꯫ ꯃꯜꯇꯤꯅꯦꯁꯅꯦꯜ ꯐꯣꯔꯁ ꯌꯨꯀ꯭ꯔꯦꯟ ꯍꯥꯏꯔꯤꯕꯁꯤ ꯃꯥꯏ ꯄꯥꯛꯍꯟꯅꯕꯒꯤꯗꯃꯛ ꯌꯨ.ꯑꯦꯁ.ꯀꯤ ꯁꯄꯣꯔꯠ ꯌꯥꯝꯅ ꯃꯔꯨ ꯑꯣꯏ ꯍꯥꯏꯅ ꯌꯨꯔꯣꯄꯤꯌꯟ ꯌꯨꯅꯤꯌꯟ, ꯏ.ꯌꯨ.ꯒꯤ ꯂꯤꯗꯔꯁꯤꯡꯅꯁꯨ ꯇꯣꯏꯅ ꯐꯣꯡꯗꯣꯛꯇꯨꯅ ꯂꯥꯛꯈꯤ꯫ ꯇ꯭ꯔꯝꯞ ꯑꯦꯗꯃꯤꯅꯤꯁꯇ꯭ꯔꯦꯁꯟꯅ ꯁꯥꯡꯂꯕ ꯃꯇꯝꯁꯤꯗ ꯃꯈꯣꯏ ꯌꯥꯎꯒꯅꯤ ꯅꯠꯇ꯭ꯔꯒꯅ ꯌꯥꯎꯔꯣꯏ ꯍꯥꯏꯕꯒꯤ ꯋꯥꯐꯝ ꯑꯃꯠꯇ ꯐꯣꯡꯗꯣꯛꯈꯤꯗꯦ꯫ ꯑꯗꯨꯕꯨ ꯉꯔꯥꯡ ꯑꯣꯟꯂꯥꯏꯟꯗ ꯃꯤꯇꯤꯡ ꯄꯥꯡꯊꯣꯛꯄꯗ ꯇ꯭ꯔꯝꯞꯅ ꯌꯨꯀ꯭ꯔꯦꯟꯗ ꯇꯨꯡ ꯀꯣꯏꯅ ꯆꯠꯀꯗꯕ ꯃꯑꯣꯡꯗ ꯏꯪꯊꯕ ꯄꯨꯔꯛꯅꯕ ꯌꯨꯔꯣꯞꯅ ꯍꯣꯠꯅꯕ ꯑꯁꯤꯗ ꯌꯨ.ꯑꯦꯁ.ꯅꯁꯨ ꯊꯧꯗꯥꯡ ꯂꯧꯅꯕ ꯁꯦꯝ ꯁꯥꯔꯤ ꯍꯥꯏꯅ ꯐꯣꯡꯗꯣꯛꯈꯤ ꯍꯥꯏꯔꯤ꯫ ꯑꯗꯨꯕꯨ ꯌꯨꯀ꯭ꯔꯦꯟꯗ ꯊꯥꯖꯤꯟꯅꯅꯕ ꯐꯣꯔꯁ ꯑꯁꯤꯗ ꯃꯤꯂꯤꯇꯔꯤ ꯑꯦꯂꯥꯌꯟꯁ ꯅꯦꯇꯣꯅ ꯑꯣꯔꯒꯅꯥꯏꯖꯦꯁꯟ ꯑꯃ ꯑꯣꯏꯅꯗꯤ ꯌꯥꯎꯔꯣꯏꯗꯕꯅꯤ ꯍꯥꯏꯅ ꯇ꯭ꯔꯝꯞꯅ ꯇꯛꯁꯤꯜꯂꯛꯈꯤ ꯍꯥꯏꯅ ꯐ꯭ꯔꯥꯟꯁꯀꯤ ꯄ꯭ꯔꯁꯤꯗꯦꯟꯠ ꯏꯃꯥꯅꯨꯑꯦꯜ ꯃꯦꯀ꯭ꯔꯣꯟ ꯍꯥꯏꯈꯤ꯫ ꯅꯦꯇꯣ ꯑꯣꯏꯅ ꯌꯥꯎꯗ꯭ꯔꯕꯁꯨ ꯌꯨ.ꯑꯦꯁ. ꯑꯃꯗꯤ ꯑꯇꯩ ꯁꯔꯨꯛ ꯌꯥꯔꯤꯕ ꯂꯩꯕꯥꯛ ꯄꯨꯝꯅꯃꯛꯇꯤ ꯌꯥꯎꯒꯗꯕꯅꯤ ꯍꯥꯏꯅ ꯇ꯭ꯔꯝꯞꯅ ꯌꯥꯈꯤ ꯍꯥꯏꯔꯤ꯫ ꯃꯍꯥꯛꯀꯤ ꯋꯥꯐꯝꯁꯤꯅ ꯃꯜꯇꯤꯅꯦꯁꯅꯦꯜ ꯐꯣꯔꯁ ꯌꯨꯀ꯭ꯔꯦꯟꯗ ꯌꯨ.ꯑꯦꯁ.ꯅ ꯁꯄꯣꯔꯠ ꯇꯧꯕꯒꯤ ꯋꯥꯐꯝ ꯃꯌꯦꯛ ꯁꯦꯡꯍꯜꯂꯤ ꯍꯥꯏꯅ ꯃꯦꯀ꯭ꯔꯣꯟ ꯍꯥꯏꯈꯤ꯫ ꯄ꯭ꯔꯁꯤꯗꯦꯟꯠ ꯇ꯭ꯔꯝꯞꯅ ꯌꯨ.ꯑꯦꯁ.ꯅ ꯁꯄꯣꯔꯠ ꯄꯤꯒꯅꯤ ꯍꯥꯏꯕ ꯋꯥꯐꯝꯁꯤ ꯄꯕ꯭ꯂꯤꯛꯇꯗꯤ ꯍꯥꯏꯗꯣꯛꯇ꯭ꯔꯤ, ꯑꯗꯨꯕꯨ ꯌꯥꯎꯅꯤꯡꯕꯁꯤꯡꯒꯤ ꯆꯨꯡꯁꯤꯟꯅꯕ ꯍꯥꯏꯔꯤꯕꯁꯤꯒꯤ ꯃꯤꯐꯝꯗ ꯌꯨ.ꯑꯦꯁ.ꯀꯤ ꯚꯥꯏꯁ ꯄ꯭ꯔꯁꯤꯗꯦꯟꯠ ꯖꯦ.ꯗꯤ. ꯚꯦꯟꯁꯁꯨ ꯑꯍꯥꯟꯕ ꯑꯣꯏꯅ ꯁꯔꯨꯛ ꯌꯥꯈꯤ ꯍꯥꯏꯔꯤ꯫ ꯌꯨꯀ꯭ꯔꯦꯟꯗ ꯁꯤꯁꯐꯦꯌꯔ ꯍꯦꯛ ꯇꯧꯕ ꯃꯇꯝꯗ ꯌꯨꯔꯣꯞꯀꯤ ꯑꯀꯟꯕ ꯐꯣꯔꯁ ꯊꯥꯖꯤꯟꯕ ꯌꯥꯅꯕꯒꯤꯗꯃꯛ ꯍꯧꯈꯤꯕ ꯊꯥ ꯀꯌꯥꯁꯤꯗ ꯃꯤꯂꯤꯇꯔꯤ ꯄ꯭ꯂꯥꯅꯔꯁꯤꯡꯅ ꯌꯥꯝꯅ ꯀꯟꯅ ꯍꯣꯠꯅꯔꯤ꯫ ꯃꯁꯤꯒꯤ ꯊꯕꯛ ꯑꯁꯤꯗ ꯌꯨꯀ꯭ꯔꯦꯟꯒꯤ ꯑꯥꯔꯝ ꯐꯣꯔꯁꯦꯁꯁꯨ ꯌꯥꯎꯔꯤ, ꯑꯗꯨꯒ ꯕ꯭ꯔꯤꯇꯤꯁ ꯄꯥꯔꯁꯣꯅꯦꯜꯁꯤꯡꯗꯤ ꯌꯨꯀ꯭ꯔꯦꯟꯗ ꯆꯠꯇꯨꯅ ꯌꯦꯡꯁꯤꯟꯕꯒꯤ ꯊꯕꯛ ꯍꯧꯈ꯭ꯔꯦ ꯍꯥꯏꯔꯤ꯫ ꯐꯣꯔꯁ ꯑꯁꯤ ꯃꯁꯤꯡ ꯀꯌꯥ ꯌꯥꯝꯒꯅꯤ ꯍꯥꯏꯕꯗꯨ ꯆꯞ ꯆꯥꯅ ꯈꯪꯗ꯭ꯔꯤ, ꯑꯗꯨꯕꯨ ꯃꯇꯤꯛ ꯆꯥꯕ ꯑꯦꯌꯔ ꯄꯥꯋꯔ ꯑꯃꯗꯤ ꯅꯦꯚꯦꯜ ꯐꯣꯔꯁꯦꯁꯀ ꯂꯣꯏꯅꯅ ꯑꯣꯄꯔꯦꯠ ꯇꯧꯒꯅꯤ ꯍꯥꯏꯅ ꯊꯥꯖꯔꯤꯕ ꯐꯣꯔꯁ ꯑꯁꯤ ꯂꯥꯟꯃꯤ 10,000ꯗꯒꯤ 30,000 ꯐꯥꯎꯕ ꯑꯣꯏꯒꯅꯤ ꯍꯥꯏꯔꯤ꯫ ꯐꯤꯚꯝ ꯑꯃꯗ ꯍꯦꯛꯇ ꯐꯣꯔꯁ ꯑꯁꯤ ꯔꯁꯤꯌꯥꯒꯤ ꯑꯦꯇꯦꯛ ꯉꯥꯛꯊꯣꯛꯄ ꯉꯝꯒꯗꯕ ꯐꯣꯔꯁꯇꯤ ꯑꯣꯏꯒꯅꯤ ꯍꯥꯏꯔꯤ꯫ ꯔꯁꯤꯌꯥꯅ ꯂꯥꯟꯗꯥꯔꯛꯄꯗ ꯈ꯭ꯋꯥꯏꯗꯒꯤ ꯃꯇꯤꯛ ꯆꯥꯅ ꯊꯦꯡꯅꯕ ꯉꯝꯒꯗꯕ ꯑꯁꯤ ꯌꯨꯀ꯭ꯔꯦꯅꯤꯌꯟꯁ ꯑꯥꯔꯝ ꯐꯣꯔꯁꯦꯁꯅꯤ꯫ ꯃꯔꯝ ꯑꯗꯨꯅ ꯌꯨꯀ꯭ꯔꯦꯟꯅ ꯀꯪꯐꯥꯜ ꯁꯃꯨꯗ꯭ꯔ ꯑꯃꯁꯨꯡ ꯑꯇꯤꯌꯥꯗ ꯔꯁꯤꯌꯥꯒꯤ ꯑꯦꯇꯦꯛ ꯉꯥꯛꯊꯣꯛꯅꯕ ꯍꯣꯠꯅꯕꯗ ꯃꯜꯇꯤꯅꯦꯁꯅꯦꯜ ꯐꯣꯔꯁ ꯑꯁꯤꯅ ꯃꯄꯥꯡꯒꯜ ꯍꯥꯞꯀꯅꯤ ꯍꯥꯏꯅ ꯃꯃꯥꯡ ꯊꯥꯗ ꯌꯨꯅꯥꯏꯇꯦꯗ ꯀꯤꯡꯗꯝꯒꯤ ꯗꯤꯐꯦꯟꯁ ꯁꯦꯀ꯭ꯔꯦꯇꯔꯤ ꯖꯣꯟ ꯍꯦꯂꯤꯅ ꯂꯣ ꯃꯦꯀꯔꯁꯤꯡꯗ ꯐꯣꯡꯗꯣꯛꯈꯤ꯫ ꯃꯜꯇꯤꯅꯦꯁꯅꯦꯜ ꯐꯣꯔꯁ ꯑꯁꯤꯅ ꯑꯦꯌꯔꯀ꯭ꯔꯥꯐꯁꯤꯡ ꯄꯨꯊꯣꯛꯇꯨꯅ ꯌꯨꯀ꯭ꯔꯦꯟꯒꯤ ꯑꯇꯤꯌꯥ ꯁꯔꯨꯛ ꯉꯥꯛꯊꯣꯛꯀꯅꯤ꯫ ꯕ꯭ꯂꯦꯛ ꯁꯤ ꯇꯥꯁ꯭ꯛ ꯐꯣꯔꯁꯇ ꯑꯍꯦꯟꯕ ꯑꯈꯟꯅꯕ ꯇꯤꯝꯁꯤꯡ ꯊꯥꯖꯤꯟꯗꯨꯅ ꯁꯃꯨꯗ꯭ꯔꯁꯨ ꯍꯦꯟꯅ ꯇꯦꯛꯇ ꯀꯥꯏꯗꯕ ꯑꯣꯏꯍꯟꯒꯅꯤ ꯍꯥꯏꯅ ꯍꯦꯂꯤꯅ ꯍꯥꯏꯈꯤ꯫ ꯃꯁꯤꯒꯤ ꯕ꯭ꯂꯦꯛ ꯁꯤ ꯇꯥꯁ꯭ꯛ ꯐꯣꯔꯁ ꯑꯁꯤ ꯆꯍꯤ ꯑꯃꯒꯤ ꯃꯃꯥꯡꯗ ꯇꯔꯀꯤ, ꯔꯣꯃꯦꯅꯤꯌꯥ ꯑꯃꯁꯨꯡ ꯕꯨꯜꯒꯦꯔꯤꯌꯥꯅ ꯕ꯭ꯂꯦꯛ ꯁꯤꯗ ꯃꯥꯏꯟ ꯕꯣꯝ ꯌꯦꯡꯁꯤꯟꯅꯕꯒꯤꯗꯃꯛꯇ ꯂꯣꯟꯆ ꯇꯧꯈꯤꯕꯅꯤ꯫ ꯃꯜꯇꯤꯅꯦꯁꯅꯦꯜ ꯐꯣꯔꯁ ꯌꯨꯀ꯭ꯔꯦꯟ ꯑꯁꯤ ꯑꯍꯥꯟꯕꯒꯤ ꯑꯣꯏꯅꯗꯤ ꯄꯦꯔꯤꯁꯇ ꯍꯦꯗꯀ꯭ꯋꯥꯔꯇꯔꯁ ꯂꯩꯒꯅꯤ, ꯑꯗꯨꯒ ꯃꯊꯪ ꯆꯍꯤꯗ ꯂꯟꯗꯟꯗ ꯑꯃꯨꯛ ꯍꯣꯡꯗꯣꯛꯀꯅꯤ ꯍꯥꯏꯔꯤ꯫ ꯔꯁꯤꯌꯥ ꯑꯃꯁꯨꯡ ꯌꯨꯀ꯭ꯔꯦꯟꯒꯤ ꯃꯔꯛꯇ ꯁꯤꯁꯐꯥꯌꯔ ꯍꯦꯛ ꯇꯧꯕꯒ ꯌꯨꯀ꯭ꯔꯦꯟꯒꯤ ꯀꯦꯄꯤꯇꯦꯜ ꯀꯤꯞꯇ ꯀꯣꯑꯣꯔꯗꯤꯅꯦꯁꯟ ꯍꯦꯗꯀ꯭ꯋꯥꯔꯇꯔꯁ ꯑꯃꯁꯨ ꯍꯥꯡꯗꯣꯛꯇꯨꯅ ꯐꯣꯔꯁ ꯗꯤꯄ꯭ꯂꯣꯏ ꯇꯧꯒꯅꯤ ꯍꯥꯏꯔꯤ꯫ ꯌꯨꯅꯥꯏꯇꯦꯗ ꯁ꯭ꯇꯦꯠ ꯌꯥꯎꯁꯤꯜꯂꯛꯄ ꯃꯇꯝꯗ ꯃꯜꯇꯤꯅꯦꯁꯅꯦꯜ ꯐꯣꯔꯁ ꯑꯁꯤ ꯅꯦꯇꯣꯒꯤ ꯇꯣꯉꯥꯟꯕ ꯁꯛꯇꯝ ꯑꯃ ꯑꯣꯏꯗꯨꯅ ꯄ꯭ꯔꯤꯊꯤꯕꯤꯗ ꯂꯥꯝꯕ ꯂꯩꯇꯕ ꯐꯣꯔꯁ ꯑꯃ ꯑꯣꯏꯔꯛꯀꯗꯧꯔꯤ꯫ ꯑꯗꯨꯝ ꯑꯣꯏꯅꯃꯛ, ꯅꯦꯇꯣꯒꯤ ꯃꯔꯨꯑꯣꯏꯕ ꯂꯩꯕꯥꯛ ꯈꯔꯗꯤ ꯐꯣꯔꯁ ꯑꯁꯤꯗ ꯌꯥꯎꯗ꯭ꯔꯤ ꯍꯥꯏꯔꯤ꯫ ꯌꯨ.ꯑꯦꯁ.ꯀꯤ ꯗꯤꯐꯦꯟꯁ ꯄꯣꯂꯤꯁꯤ ꯇꯤꯝ ꯑꯃ ꯏꯟꯗꯤꯌꯥꯗ ꯑꯊꯨꯕ ꯃꯇꯝꯗ ꯂꯥꯛꯂꯕ ꯌꯥꯏ, ꯑꯦꯝ.ꯏ.ꯑꯦ꯫ ꯏꯟꯗꯤꯌꯥ ꯌꯨ.ꯑꯦꯁ. ꯗꯤꯐꯦꯟꯁꯀꯤ ꯃꯔꯤ ꯑꯁꯤ ꯑꯗꯨꯃꯛ ꯃꯔꯨ ꯑꯣꯏꯅ ꯂꯩꯔꯤ꯫ ꯏꯟꯗꯤꯌꯥꯗ ꯉꯁꯤ ꯌꯨ.ꯑꯦꯁ. ꯗꯤꯐꯦꯟꯁ ꯄꯣꯂꯤꯁꯤ ꯇꯤꯝ ꯑꯃ ꯑꯊꯨꯕ ꯃꯇꯝꯗ ꯅ꯭ꯌꯨ ꯗꯤꯜꯂꯤꯗ ꯂꯥꯛꯀꯗꯧꯔꯤ꯫ ꯂꯩꯕꯥꯛ ꯑꯅꯤꯅ ꯒ꯭ꯂꯣꯕꯦꯜ ꯁ꯭ꯇ꯭ꯔꯦꯇꯦꯖꯤꯛ ꯄꯥꯔꯠꯅꯔꯁꯤꯞꯇ ꯍꯦꯟꯅ ꯃꯄꯥꯡꯒꯜ ꯀꯟꯅ ꯂꯩꯔꯤ ꯍꯥꯏꯈꯤ꯫ ꯃꯤꯅꯤꯁꯇ꯭ꯔꯤ ꯑꯣꯐ ꯑꯦꯛꯁꯇꯔꯅꯦꯜ ꯑꯦꯐꯤꯌꯔꯁ, ꯑꯦꯝ.ꯏ.ꯑꯦ.ꯒꯤ ꯃꯇꯨꯡ ꯏꯟꯅ ꯂꯩꯕꯥꯛ ꯑꯁꯤꯒꯤ ꯃꯔꯛꯇ ꯗꯤꯐꯦꯟꯁ ꯄꯥꯔꯠꯅꯔꯁꯤꯞ ꯑꯁꯤ ꯁꯦꯛꯇꯔ ꯀꯌꯥꯗ ꯃꯄꯨꯡ ꯐꯥꯅ ꯂꯩꯔꯤ ꯑꯃꯁꯨꯡ ꯗꯤꯐꯦꯟꯁꯀꯤ ꯄꯣꯠꯂꯝ ꯂꯩꯁꯤꯟꯕꯒꯤ ꯊꯕꯛꯁꯨ ꯂꯩꯔꯤꯕ ꯆꯠꯅ ꯀꯥꯡꯂꯣꯟꯒꯤ ꯃꯈꯥ ꯄꯣꯟꯅ ꯆꯠꯊꯔꯤ ꯍꯥꯏꯔꯤ꯫ ꯉꯁꯤ ꯆꯥꯡ ꯅꯥꯏꯅ ꯆꯠꯊꯔꯛꯄ ꯃꯤꯗꯤꯌꯥ ꯕ꯭ꯔꯤꯐꯤꯡ ꯑꯃꯒꯤ ꯁꯔꯨꯛ ꯑꯃ ꯑꯣꯏꯅ ꯑꯦꯝ.ꯏ.ꯑꯦ.ꯒꯤ ꯋꯥꯉꯥꯡꯂꯣꯏ ꯔꯟꯙꯤꯔ ꯖꯥꯏꯁꯋꯥꯜꯅ ꯏꯟꯗꯤꯌꯥ ꯌꯨ.ꯑꯦꯁ. ꯃꯤꯂꯤꯇꯔꯤ ꯑꯦꯛꯁꯔꯁꯥꯏꯖ ꯌꯨꯙ ꯑꯚ꯭ꯌꯥꯁ ꯑꯁꯤ ꯊꯥ ꯑꯁꯤꯒꯤ ꯑꯊꯦꯡꯕ ꯁꯔꯨꯛꯇ ꯄꯥꯡꯊꯣꯛꯂꯕ ꯌꯥꯏ ꯍꯥꯏꯔꯤ꯫ ꯏꯟꯗꯤꯌꯥ ꯌꯨ.ꯑꯦꯁ. ꯗꯤꯐꯦꯟꯁ ꯄꯥꯔꯠꯅꯔꯁꯤꯞ ꯑꯁꯤ ꯗꯤꯐꯦꯟꯁꯀꯤ ꯃꯔꯨꯑꯣꯏꯕ ꯌꯥꯅ ꯋꯥꯔꯣꯜꯅ ꯆꯦꯠꯁꯤꯜꯍꯜꯂꯤ꯫ ꯃꯁꯤ ꯂꯩꯕꯥꯛ ꯑꯁꯤꯒꯤ ꯄꯥꯔꯠꯅꯔꯁꯤꯞꯀꯤ ꯌꯨꯝꯕꯤ ꯑꯃꯅꯤ꯫ ꯃꯁꯤꯒꯤ ꯃꯇꯦꯡ ꯄꯥꯡꯅꯕꯒꯤ ꯂꯝꯕꯤ ꯑꯁꯤꯅ ꯂꯩꯕꯥꯛ ꯑꯅꯤ ꯑꯁꯤꯒꯤ ꯑꯣꯏꯅ ꯍꯤꯔꯝ ꯈꯨꯗꯤꯡꯃꯛꯇ ꯃꯄꯥꯡꯒꯜ ꯀꯟꯅ ꯃꯇꯦꯡ ꯄꯥꯡꯅꯔꯤ꯫ ꯑꯩꯈꯣꯏꯅ US defence policy team ꯑꯃ ꯑꯣꯒꯁꯀꯤ ꯊꯌꯥꯏ ꯆꯜꯂꯛꯄꯗ ꯗꯦꯜꯂꯤꯗ ꯊꯨꯡꯂꯔꯒꯅꯤ ꯍꯥꯏꯕꯒꯤ ꯑꯥꯁꯥ ꯇꯧꯔꯤ꯫ ꯖꯣꯏꯟꯠ ꯃꯤꯂꯤꯇꯔꯤꯒꯤ 21ꯁꯨꯕ ꯑꯦꯛꯁꯔꯁꯥꯏꯖ ꯌꯨꯙ ꯑꯚ꯭ꯌꯥꯁꯄꯨ ꯑꯂꯥꯁꯀꯥꯗ ꯊꯥ ꯑꯁꯤꯒꯤ ꯑꯔꯣꯏꯕ ꯁꯔꯨꯛꯇ ꯄꯥꯡꯊꯣꯛꯂꯕ ꯌꯥꯏ꯫ ꯅꯥꯀꯜ ꯑꯅꯤꯅ 2+2 ꯏꯟꯇꯔꯅꯦꯁꯅꯦꯜ ꯃꯤꯇꯤꯡ ꯑꯃ ꯋꯥꯔꯀꯤꯡ ꯂꯦꯚꯦꯜꯗ ꯊꯥ ꯑꯁꯤꯒꯤ ꯑꯔꯣꯏꯕ ꯁꯔꯨꯛꯇ ꯆꯪꯁꯤꯜꯂꯛꯂꯤ ꯍꯥꯏꯅ ꯖꯁꯋꯥꯜꯅ ꯍꯥꯏꯈꯤ꯫ ꯅꯣꯡ ꯍꯩꯊꯔꯛꯄꯒꯤ ꯊꯧꯗꯣꯛꯇ 23 ꯁꯤꯈ꯭ꯔꯦ, PMꯅ ꯑꯋꯥꯕ ꯐꯣꯡꯗꯣꯛꯈ꯭ꯔꯦ꯫ ꯉꯔꯥꯡ ꯖꯝꯃꯨ ꯑꯦꯟ ꯀꯥꯁꯃꯤꯔꯒꯤ ꯀꯤꯁꯇꯋꯥꯔꯗ ꯅꯣꯡ ꯍꯩꯊꯔꯛꯄ ꯑꯃꯁꯨꯡ ꯏꯆꯥꯎꯗ ꯌꯥꯝꯗ꯭ꯔꯕꯗ ꯃꯤ 23 ꯂꯩꯈꯤꯗ꯭ꯔꯦ, ꯑꯗꯨꯒ ꯑꯇꯣꯞꯄ 75 ꯑꯃꯅ ꯁꯣꯛꯂꯦ꯫ ꯂꯩꯈꯤꯗ꯭ꯔꯕꯁꯤꯡꯒꯤ ꯃꯐꯝꯗ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯅ ꯑꯋꯥꯕ ꯐꯣꯡꯗꯣꯛꯈ꯭ꯔꯦ꯫ ꯖꯝꯃꯨ ꯑꯦꯟ ꯀꯥꯁꯃꯤꯔꯒꯤ ꯀꯤꯁꯇꯋꯥꯔꯗ ꯅꯣꯡ ꯍꯩꯊꯔꯛꯄ ꯑꯃꯁꯨꯡ ꯏꯆꯥꯎ ꯊꯣꯛꯂꯛꯄꯗꯒꯤ ꯑꯋꯥꯕ ꯇꯥꯔꯕ ꯄꯨꯝꯅꯃꯛꯀꯤ ꯑꯋꯥꯕ ꯀꯣꯛꯅꯕ ꯏꯁꯣꯔꯗ ꯈꯨꯔꯨꯝꯃꯤ꯫ ꯐꯤꯕꯝ ꯑꯁꯤ ꯀꯨꯞꯅ ꯌꯦꯡꯁꯤꯜꯂꯤ꯫ ꯔꯦꯁꯀ꯭ꯌꯨ ꯑꯃꯁꯨꯡ ꯔꯤꯂꯤꯐ ꯑꯣꯄꯔꯦꯁꯟꯒꯤ ꯊꯕꯛ ꯃꯈꯥ ꯆꯠꯊꯔꯤ꯫ ꯄꯥꯡꯕ ꯌꯥꯕ ꯄꯨꯝꯅꯃꯛ ꯄꯥꯡꯒꯅꯤ ꯍꯥꯏꯅ PM ꯃꯣꯗꯤꯅ ꯑꯦꯛꯁꯇ ꯊꯥꯗꯣꯔꯛꯄ ꯋꯥꯔꯣꯜ ꯑꯃꯗ ꯍꯥꯏꯈꯤ꯫ ꯊꯧꯗꯣꯛ ꯑꯗꯨꯒꯤ ꯃꯇꯥꯡꯗ ꯑꯣꯐꯤꯁꯤꯌꯦꯜꯁꯤꯡꯅ ꯍꯥꯏ, ꯊꯧꯗꯣꯛ ꯊꯣꯛꯐꯝꯗ ꯍꯦꯂꯤꯀꯣꯞꯇꯔꯁꯤꯡ ꯄꯥꯏꯗꯨꯅ ꯁꯣꯛꯂꯕꯁꯤꯡ ꯑꯃꯁꯨꯡ ꯑꯋꯥꯕ ꯇꯥꯔꯕ ꯃꯤ ꯀꯌꯥ ꯍꯣꯟꯗꯣꯛꯇꯨꯅ ꯍꯣꯁꯄꯤꯇꯥꯜꯁꯤꯡꯗ ꯂꯥꯌꯦꯡꯕꯒꯤ ꯊꯕꯛ ꯆꯠꯊꯔꯤ꯫ ꯍꯧꯖꯤꯛ ꯑꯥꯔꯃꯤ, NDRF, CDRF ꯑꯃꯁꯨꯡ ꯂꯣꯀꯦꯜ ꯑꯦꯗꯃꯤꯅꯤꯁꯇ꯭ꯔꯦꯁꯟꯅ ꯊꯣꯛꯂꯛꯄ ꯌꯥꯗꯅ ꯂꯩꯔꯕ ꯃꯤ ꯀꯌꯥ ꯍꯣꯟꯗꯣꯛꯄꯒꯤ ꯊꯕꯛ ꯆꯠꯊꯔꯤ ꯑꯃꯁꯨꯡ ꯃꯦꯗꯤꯀꯦꯜꯒꯤ ꯃꯇꯦꯡ ꯄꯤꯔꯤ ꯍꯥꯏꯔꯤ꯫ ꯏꯟꯗꯤꯖꯤꯅꯁ ꯄꯤꯄꯜꯁꯤꯡꯅ ꯑꯥꯔꯝ ꯂꯥꯏꯁꯦꯟꯁ ꯑꯦꯄ꯭ꯂꯥꯏ ꯇꯧꯅꯕ ꯄꯣꯔꯇꯦꯜ ꯂꯣꯟꯆ ꯇꯧꯈ꯭ꯔꯦ꯫ ꯑꯁꯥꯝ ꯂꯩꯉꯥꯛꯅ ꯉꯔꯥꯡ ꯁ꯭ꯇꯦꯠ ꯑꯗꯨꯗ ꯂꯩꯔꯤꯕ ꯑꯣꯔꯤꯖꯤꯅꯦꯜꯁ ꯏꯟꯍꯦꯕꯤꯇꯦꯟꯠꯁ ꯑꯃꯁꯨꯡ ꯏꯟꯗꯤꯖꯤꯅꯁ ꯁꯤꯇꯤꯖꯦꯟꯁꯤꯡꯅ ꯑꯥꯔꯝ ꯂꯥꯏꯁꯦꯟꯁ ꯑꯦꯄ꯭ꯂꯥꯏ ꯇꯧꯔꯛꯄ ꯀꯣꯝꯅꯅꯕ ꯄꯣꯔꯇꯦꯜ ꯑꯃ ꯂꯣꯟꯆ ꯇꯧꯈ꯭ꯔꯦ꯫ ꯁ꯭ꯇꯦꯠ ꯑꯗꯨꯒꯤ ꯁꯦꯟꯁꯤꯇꯤꯚ ꯑꯣꯏꯕ ꯃꯐꯝꯁꯤꯡꯗ ꯂꯩꯕ ꯏꯟꯗꯤꯖꯤꯅꯁ ꯄꯤꯄꯜꯁ ꯌꯦꯜꯍꯧꯃꯤꯁꯤꯡꯅ ꯑꯥꯔꯝ ꯂꯥꯏꯁꯦꯟꯁꯁꯤꯡ ꯑꯗꯨ ꯂꯧꯅꯅꯕ ꯑꯅꯧꯕ ꯋꯦꯕ ꯄꯣꯔꯇꯦꯜ ꯑꯗꯨꯗ ꯑꯦꯄ꯭ꯂꯥꯏ ꯇꯧꯕ ꯌꯥꯒꯅꯤ ꯍꯥꯏꯅ ꯊꯧꯔꯝ ꯑꯗꯨ ꯂꯣꯟꯆ ꯇꯧꯈꯤꯕ ꯆꯤꯐ ꯃꯤꯅꯤꯁꯇꯔ ꯍꯤꯃꯟꯇ ꯕꯤꯁ꯭ꯋ ꯁꯔꯃꯅ ꯐꯣꯡꯗꯣꯛꯈ꯭ꯔꯦ꯫ ꯃꯇꯤꯛ ꯆꯥꯕ ꯁꯤꯇꯤꯖꯦꯟꯁꯤꯡꯅ ꯂꯥꯏꯁꯦꯟꯁꯁꯤꯡ ꯑꯁꯤ ꯄꯤꯒꯗꯧꯔꯤꯕꯅꯤ꯫ ꯈꯨꯠꯂꯥꯏꯗꯤ ꯌꯥꯎꯔꯣꯏ꯫ ꯃꯈꯣꯏꯅ ꯂꯩꯉꯥꯛꯇ ꯇꯪꯗꯨ ꯂꯩꯇꯥꯕ ꯐꯤꯕꯝ ꯑꯃ ꯂꯩꯅꯕ ꯍꯣꯠꯅꯕꯗ ꯃꯇꯦꯡ ꯄꯤꯒꯗꯧꯔꯤꯕꯅꯤ꯫ ꯈꯣꯡꯊꯥꯡ ꯑꯁꯤ ꯆꯤꯐ ꯃꯤꯅꯤꯁꯇꯔꯅ ꯔꯤꯂꯤꯖꯁ ꯑꯃꯁꯨꯡ ꯄꯣꯂꯤꯇꯤꯀꯦꯜꯒꯤ ꯋꯥꯈꯜꯂꯣꯟ ꯌꯥꯎꯗꯕ ꯅ꯭ꯌꯨꯇ꯭ꯔꯦꯜ ꯑꯣꯏꯕ ꯁ꯭ꯀꯤꯝ ꯑꯃꯅꯤ ꯍꯥꯏꯅ ꯐꯣꯡꯗꯣꯛꯈꯤ꯫ ꯑꯁꯥꯝꯗ ꯌꯦꯜꯍꯧꯃꯤ ꯀꯌꯥ ꯑꯃ ꯁꯦꯟꯁꯤꯇꯤꯚ ꯑꯣꯏꯕ ꯃꯐꯝꯁꯤꯡꯗ ꯇꯪꯗꯨ ꯂꯩꯇꯥꯅ ꯍꯤꯡꯕ ꯉꯝꯗꯅ ꯌꯥꯎꯔꯤ꯫ ꯑꯁꯤꯒꯨꯝꯕ ꯃꯐꯝꯁꯤꯡ ꯑꯁꯤꯗ ꯂꯣ ꯑꯦꯟ ꯑꯣꯔꯗꯔꯅ ꯑꯊꯨꯕ ꯆꯪꯁꯤꯟꯕ ꯃꯇꯝꯗ ꯃꯇꯝ ꯁꯥꯡꯅ ꯆꯪꯏ꯫ ꯃꯔꯝ ꯑꯗꯨꯅ ꯂꯣꯀꯦꯜꯁꯤꯡ ꯑꯗꯨꯅ ꯐꯥꯔꯁ ꯔꯦꯁꯄꯣꯟꯗꯔ ꯑꯣꯏꯗꯨꯅ ꯃꯥꯌꯣꯛꯅꯅꯕꯒꯤ ꯈꯨꯗꯣꯡꯆꯥꯕ ꯐꯪꯒꯗꯧꯔꯤꯕꯅꯤ ꯍꯥꯏꯅꯁꯨ ꯄꯥꯎ ꯑꯁꯤꯗ ꯃꯈꯥ ꯇꯥꯔꯤ꯫ ꯑꯃꯔꯣꯝꯗ EDꯅ ꯏꯂꯤꯒꯦꯜ ꯕꯦꯇꯤꯡ ꯑꯦꯞꯀ ꯃꯔꯤ ꯂꯩꯅꯅ ꯂꯨꯄꯥ ꯀ꯭ꯔꯣꯔ 110ꯒꯤ ꯕꯦꯡꯛ ꯐꯟ ꯐ꯭ꯔꯤꯖ ꯇꯧꯈ꯭ꯔꯦ꯫ ꯂꯨꯄꯥ ꯀ꯭ꯔꯣꯔ 110 ꯔꯣꯝ ꯑꯣꯏꯒꯗꯕ ꯕꯦꯡꯛ ꯐꯟꯗꯁꯤꯡ ꯑꯃꯗꯤ ꯀ꯭ꯔꯦꯗꯤꯠ ꯀꯥꯔꯗ 1,200 ꯂꯩꯕꯥꯛ ꯑꯁꯤꯒꯤ ꯏꯟꯐꯣꯔꯁꯃꯦꯟꯠ ꯗꯥꯏꯔꯦꯛꯇꯣꯔꯦꯠ, EDꯅ ꯁꯥꯏꯄ꯭ꯔꯁꯇ ꯕꯦꯁ ꯇꯧꯕ ꯏꯂꯤꯒꯦꯜ ꯑꯣꯟꯂꯥꯏꯟ ꯕꯦꯇꯤꯡ ꯄ꯭ꯂꯦꯠꯐꯣꯔꯝꯒꯤ ꯃꯊꯛꯇ ꯑꯣꯄꯔꯦꯁꯟ ꯆꯠꯊꯗꯨꯅ ꯐ꯭ꯔꯤꯖ ꯇꯧꯁꯤꯟꯈ꯭ꯔꯦ ꯍꯥꯏꯔꯤ꯫ ꯄꯥꯔꯤꯃꯦꯁ ꯍꯥꯏꯅ ꯃꯤꯡꯊꯣꯟꯕ ꯑꯣꯟꯂꯥꯏꯟ ꯕꯦꯇꯤꯡ ꯄ꯭ꯂꯦꯠꯐꯣꯔꯝ ꯑꯁꯤ ꯐꯦꯗꯔꯦꯜ ꯑꯦꯖꯦꯟꯁꯤꯅ ꯆꯠꯊꯕ ꯏꯟꯚꯦꯁꯇꯤꯒꯦꯁꯟꯒꯤ ꯃꯇꯨꯡ ꯏꯟꯅ ꯏꯟꯗꯤꯌꯥꯗ ꯌꯥꯝꯅ ꯑꯀꯟꯕ ꯃꯑꯣꯡꯗ ꯃꯥꯔꯀꯦꯇꯤꯡ ꯆꯠꯊꯕꯗ ꯅꯠꯇꯅ ꯁ꯭ꯄꯣꯔꯠ ꯇꯨꯔꯅꯥꯃꯦꯟꯠ ꯀꯌꯥ ꯁ꯭ꯄꯣꯟꯁꯔ ꯇꯧꯕ ꯑꯃꯗꯤ ꯃꯁꯛ ꯃꯃꯤꯡ ꯂꯩꯔꯕ ꯃꯤꯑꯣꯏꯁꯤꯡꯒ ꯄꯥꯔꯠꯅꯔꯁꯤꯞ ꯁꯦꯝꯗꯨꯅ ꯃꯤꯌꯥꯝꯗ ꯄꯥꯛ ꯁꯟꯅ ꯃꯃꯤꯡ ꯁꯦꯝꯂꯛꯄꯅꯤ꯫ EDꯅ ꯑꯣꯄꯔꯦꯁꯟ ꯆꯠꯊꯔꯕ ꯃꯇꯨꯡ ꯑꯦꯄ꯭ꯂꯤꯀꯦꯁꯟ ꯑꯁꯤꯅ ꯏꯟꯚꯦꯁꯇꯔꯁꯤꯡꯕꯨ ꯃꯣꯏꯊꯦꯝ ꯇꯧꯗꯨꯅ ꯑꯍꯦꯟꯕ ꯔꯤꯇꯔꯟ ꯐꯪꯍꯟꯒꯅꯤ ꯍꯥꯏꯗꯨꯅ ꯆꯍꯤ ꯑꯃꯗ ꯂꯨꯄꯥ ꯀ꯭ꯔꯣꯔ 1,000 ꯔꯣꯝ ꯇꯥꯟꯕ ꯉꯝꯈꯤꯕꯅꯤ ꯍꯥꯏꯔꯤ꯫ ꯃꯈꯣꯏꯅ ꯏꯟꯚꯦꯁꯇꯔꯁꯤꯡꯗꯒꯤ ꯁꯦꯜꯁꯤꯡ ꯑꯗꯨ ꯐꯣꯔꯦꯟ ꯏꯟꯋꯥꯔꯗ ꯔꯤꯃꯤꯇꯦꯟꯁ ꯈꯨꯠꯊꯥꯡꯗ ꯗꯤꯄꯣꯖꯤꯠ ꯇꯧꯍꯜꯂꯝꯕꯅꯤ꯫ EDꯅ ꯏꯟꯗꯤꯌꯥꯒꯤ ꯇꯣꯉꯥꯟ ꯇꯣꯉꯥꯟꯕ ꯁꯤꯇꯤꯁꯤꯡꯗ ꯁꯔꯆ ꯑꯣꯄꯔꯦꯁꯟ ꯆꯠꯊꯗꯨꯅ ꯐꯨꯒꯠꯄ ꯉꯝꯈꯤꯕꯅꯤ ꯍꯥꯏꯔꯤ꯫ ꯇꯦꯟꯇꯛꯅ ꯁꯨꯝꯅ ꯃꯌꯥꯝꯗ ꯊꯝꯖꯔꯝꯒꯦ, ꯑꯗꯨꯒ ꯍꯧꯖꯤꯛ ꯑꯣꯏꯅꯗꯤ ꯃꯌꯥꯝ ꯄꯥꯎ ꯑꯁꯤ ꯃꯇꯥꯡ ꯑꯁꯤꯗ ꯂꯣꯏꯁꯤꯟꯖꯔꯒꯦ꯫ ꯃꯌꯥꯝ ꯄꯨꯟꯅ ꯑꯅꯧꯕ ꯑꯞꯗꯦꯠ ꯉꯥꯏꯃꯤꯟꯅꯁꯤ꯫